ꯀꯉꯥꯎꯅꯔꯤꯉꯩ ꯆꯩꯔꯛꯁꯤꯗ ꯑꯩꯕꯨ ꯀꯧꯔꯛꯄ ꯑꯃ ꯇꯥꯔꯛꯏ꯫ ꯃꯄꯥꯟꯗꯒꯤꯅꯤ꯫ ꯀꯅꯥꯅꯣ ꯌꯦꯡꯊꯣꯛꯂꯨꯕꯗ ꯂꯨꯂꯨꯡꯄꯥꯎ ꯃꯃꯥ ꯃꯆꯥ ꯑꯣꯏꯔꯝꯂꯦ꯫ ꯃꯃꯥꯅ ꯍꯥꯏꯔꯛꯏ, "ꯂꯨꯂꯨꯡꯒꯤꯗꯤ ꯂꯥꯏꯔꯗꯨꯅ ꯅꯍꯥꯛ ꯂꯥꯛꯂꯦ ꯇꯥꯕꯗ ꯏꯃꯥꯅ ꯑꯣꯟꯊꯣꯛꯅ ꯅꯨꯡꯉꯥꯏꯈ꯭ꯔꯦ꯫ ꯉꯔꯥꯡꯗꯨꯃꯛ ꯂꯥꯛꯁꯤꯔꯥ ꯈꯜꯂꯝꯕꯅꯤꯀꯣ꯫ ꯂꯨꯂꯨꯡꯅ ꯅꯍꯥꯛ ꯌꯥꯝꯅ ꯋꯥꯔꯝꯂꯒꯅꯤ ꯍꯥꯏꯕꯗꯒꯤ ꯂꯥꯛꯇꯕꯅꯤ꯫ ꯖꯣꯟꯁꯨ ꯄꯨꯝꯐ ꯐꯔꯦꯗꯅ?" "ꯐꯔꯦ ꯏꯃꯥ," ꯑꯩꯅ ꯈꯨꯝꯃꯤ꯫ ꯈꯨꯝꯂꯛꯏ ꯖꯣꯟꯁꯨ, "ꯐꯔꯦ ꯏꯃꯥ, ꯂꯨꯂꯨꯡꯒꯤ ꯏꯃꯥ ꯑꯣꯏꯔꯦ꯫ ꯑꯩꯗꯤ ꯉꯁꯤꯇ ꯁꯛ ꯈꯪꯂꯤ꯫" ꯑꯩꯅ ꯍꯥꯏ, "ꯏꯃꯥ, ꯑꯩ ꯆꯥ ꯂꯣꯜꯂꯨꯈꯤꯒꯦ꯫ ꯂꯨꯂꯨꯡꯄꯥꯎꯅ ꯌꯥꯝꯅ ꯋꯥꯕꯤꯈ꯭ꯔꯦ꯫ ꯃꯍꯥꯛ ꯌꯥꯎꯔꯝꯗ꯭ꯔꯕꯗꯤ ꯑꯩꯈꯣꯏ ꯑꯣꯟꯊꯣꯛꯅ ꯋꯥꯔꯝꯒꯅꯤ꯫ ꯗꯤꯜꯂꯤꯗ ꯆꯠꯂꯒ ꯃꯍꯥꯛ ꯀꯔꯤꯃꯠꯇ ꯌꯦꯡꯕ ꯐꯪꯂꯛꯇ꯭ꯔꯕꯅꯤ꯫" ꯂꯨꯂꯨꯡꯅ, "ꯌꯥꯝꯅ ꯌꯦꯡꯂꯛꯂꯦ ꯑꯣꯖꯥ꯫ ꯃꯦꯝ ꯁꯥꯍꯦꯕ ꯔꯥꯏꯁꯣꯂꯥꯅ ꯃꯥꯒꯤ ꯃꯤ ꯊꯥꯕꯤꯗꯨꯅ ꯌꯥꯝꯅ ꯀꯣꯏꯔꯛꯂꯕꯅꯤ꯫ ꯏꯃꯥꯒꯤ ꯄꯣꯠꯁꯨ ꯂꯩꯔꯛꯏ꯫ ꯂꯩꯔꯛꯏ꯫ ꯑꯩꯒꯤꯅꯤ ꯍꯥꯏꯗꯨꯅ ꯐꯖꯔꯕ ꯁ꯭ꯋꯥꯜ ꯑꯃ ꯂꯩꯔꯛꯏ꯫ ꯀꯗꯥꯏꯗ ꯆꯠꯄꯗ ꯏꯜꯂꯨ ꯍꯥꯏꯔꯤꯕꯅꯣ ꯈꯪꯗꯦ꯫ ꯈꯨꯟꯒꯤ ꯍꯔꯥꯎꯕꯗ, ꯏꯝꯐꯥꯜꯗ ꯆꯠꯄꯗ꯫" ꯂꯨꯂꯨꯡꯅ ꯈꯨꯝꯂꯛꯄꯗ ꯅꯣꯛꯆꯩ ꯃꯃꯥꯗꯨ꯫ ꯑꯩꯈꯣꯏꯁꯨ ꯅꯣꯛꯏ꯫ "ꯆꯨꯝꯃꯤ ꯏꯆꯥꯅ ꯍꯥꯏꯕ, ꯐꯖꯕ ꯄꯣꯠ ꯃꯥꯡꯕ ꯂꯩꯇꯦ꯫ ꯏꯜꯍꯜꯂꯨ ꯏꯆꯥꯁꯤꯗꯤ꯫" ꯏꯃꯥꯅ ꯄꯥꯡꯕꯤꯔꯛꯏ꯫ ꯃꯈꯥ ꯇꯥꯔꯛꯏ, "ꯆꯥꯗꯨ ꯑꯩ ꯂꯣꯟꯕꯤꯔꯨꯒꯦ꯫ ꯂꯨꯂꯨꯡ ꯃꯥꯒ ꯋꯥꯔꯤ ꯁꯥꯟꯅꯒꯗꯧꯕ ꯌꯥꯝꯅ ꯂꯩ꯫ ꯔꯣꯖꯤꯁꯨ ꯍꯌꯦꯡ ꯏꯝꯐꯥꯜꯗ ꯆꯠꯈ꯭ꯔꯅꯤ, ꯖꯣꯟꯒꯤ ꯃꯅꯥꯛꯇ꯫" ꯏꯃꯥ ꯍꯧꯒꯠꯈ꯭ꯔꯦ꯫ ꯂꯨꯂꯨꯡꯒꯤ ꯃꯃꯥꯅ ꯏꯉꯛ ꯉꯛꯅ, "ꯑꯣ, ꯍꯌꯦꯡꯃꯛ? ꯌꯥꯝꯅ ꯅꯨꯡꯉꯥꯏꯕ ꯄꯥꯎꯅꯤ꯫ ꯖꯤꯁꯨꯅ ꯊꯧꯖꯥꯟꯕꯤꯁꯅꯨ꯫" ꯂꯨꯂꯨꯡꯅ ꯍꯥꯏ, "ꯑꯩꯅ ꯍꯥꯏꯕꯗꯨ ꯆꯨꯝꯗ꯭ꯔꯥ ꯏꯃꯥ?" "ꯆꯨꯝꯃꯤ, ꯂꯨꯂꯨꯡꯅ ꯉꯔꯥꯡ ꯍꯥꯏꯈ꯭ꯔꯕꯅꯤ꯫ ꯃꯥꯅ ꯑꯣꯖꯥ ꯑꯅꯤꯗ ꯄꯤꯒꯅꯤ ꯍꯥꯏꯗꯨꯅ ꯄꯣꯠ ꯑꯃꯁꯨ ꯂꯩꯔꯛꯏ꯫ ꯂꯨꯍꯣꯡꯕꯒꯤ ꯈꯨꯗꯣꯜꯄꯣꯠꯅꯤ ꯍꯥꯏ꯫ ꯄꯤꯔꯣꯗꯅ꯫" "ꯑꯐꯕ ꯅꯠꯇꯦꯗ꯫" ꯃꯥꯅ ꯄꯨꯔꯛꯄ ꯎꯅ ꯆꯦꯅ ꯐꯖꯅ ꯌꯣꯝꯂꯕ ꯃꯌꯣꯝ ꯑꯅꯤꯗꯨꯗꯒꯤ ꯑꯃ ꯂꯧꯔꯒ ꯂꯨꯂꯨꯡꯅ ꯑꯩꯉꯣꯟꯗ ꯄꯤꯔꯛꯏ꯫ "ꯑꯣꯖꯥꯒꯤꯅꯤ ꯍꯥꯏꯗꯨꯅ ꯂꯩꯔꯛꯄꯅꯤ, ꯑꯐꯕ ꯅꯠꯇꯦ꯫" ꯑꯩꯅ ꯅꯣꯛꯇꯨꯅ ꯄꯣꯠꯇꯨ ꯂꯧꯔꯒ ꯃꯉꯣꯟꯗ ꯍꯪꯉꯤ, "ꯀꯔꯤ ꯄꯣꯠꯅꯣꯅꯦ ꯂꯨꯂꯨꯡ?" "ꯌꯦꯡꯂꯒ ꯈꯪꯒꯅꯤ꯫" ꯌꯣꯝꯂꯤꯕꯗꯨ ꯍꯥꯡꯗꯣꯛꯂꯨꯕꯗ ꯊꯝꯕꯥꯜ ꯃꯆꯨꯒꯤ ꯃꯄꯥꯟ ꯄꯥꯛꯇꯛ ꯆꯟꯕ ꯃꯨꯒꯥꯒꯤ ꯁꯥꯔꯤ ꯑꯃ ꯑꯣꯏꯔꯝꯂꯦ꯫ "ꯑꯦ, ꯑꯣꯟꯊꯣꯛꯅ ꯐꯖꯈ꯭ꯔꯕ ꯁꯥꯔꯤꯅꯤꯅ ꯁꯤꯗꯤ꯫ ꯃꯃꯜ ꯌꯥꯝꯅ ꯄꯤꯔꯝꯃꯅꯤ꯫ ꯃꯆꯨꯁꯤꯁꯨ ꯑꯩꯅ ꯄꯥꯝꯕꯗꯨꯃꯛ ꯊꯣꯛꯂꯦ꯫" ꯇꯤꯡꯊꯣꯛꯇꯨꯅ ꯌꯦꯡꯉꯤ꯫ ꯌꯦꯡꯂꯤꯉꯩꯃꯛꯇꯗ ꯏꯃꯥꯁꯨ ꯊꯣꯛꯂꯛꯂꯦ꯫ ꯁꯤꯕꯨ ꯂꯨꯂꯨꯡꯅ ꯂꯩꯔꯛꯂꯤꯕ꯭ꯔꯥ? ꯏꯆꯥꯗꯤ ꯄꯩꯁꯥ ꯌꯥꯝꯅ ꯇꯤꯡꯂꯔꯤꯅꯤ꯫ ꯃꯥꯒꯤ ꯑꯣꯖꯥꯒꯤ ꯀꯨꯆꯨ ꯃꯨꯏ ꯍꯥꯏꯕ ꯈꯪꯕꯅꯤꯅ ꯈꯜꯂꯛꯏꯕ ꯃꯆꯨ ꯑꯣꯏꯔꯤꯅꯤ꯫" ꯂꯨꯂꯨꯡ ꯃꯊ꯭ꯋꯥꯏ ꯇꯥꯅ ꯅꯣꯛꯏ꯫ "ꯁꯤꯕꯨ ꯑꯣꯖꯥꯗ ꯄꯛꯂꯣꯏꯗ꯭ꯔꯅꯦ? ꯑꯩꯗꯤ ꯄꯛꯀꯅꯤ, ꯐꯖꯒꯅꯤ ꯍꯥꯏꯅ ꯂꯩꯔꯛꯄꯅꯤꯀꯣ꯫" "ꯀꯔꯤꯒꯤ ꯄꯛꯇꯅꯤ?" ꯑꯃꯨꯛꯁꯨ ꯍꯥꯏ ꯏꯃꯥꯅ꯫ ꯂꯨꯂꯨꯡꯅ ꯑꯃꯨꯛ ꯃꯌꯣꯝ ꯑꯃꯗꯨ ꯖꯣꯟꯗ, "ꯁꯤꯅ ꯑꯣꯖꯥꯒꯤꯅꯤ, ꯁꯨꯠꯀꯤ ꯐꯤꯅꯤ꯫" ꯖꯣꯟꯅ ꯍꯧꯒꯠꯂꯒ ꯃꯈꯨꯠ ꯑꯅꯤ ꯆꯪꯗꯨꯅ ꯂꯧꯏ ꯃꯌꯣꯝꯗꯨ꯫ ꯃꯥꯁꯨ ꯇꯟꯐꯥꯛ ꯐꯥꯛꯇꯣꯛꯏ ꯃꯌꯣꯝꯗꯨ꯫ ꯑꯋꯥꯎꯕ ꯆꯦꯛ ꯃꯆꯨꯒꯤ ꯌꯨꯡꯅ ꯌꯨꯡꯅ ꯀꯣꯡꯂꯞ ꯔꯨꯏ ꯊꯣꯛꯄ ꯇꯦꯔꯤ ꯋꯨꯜꯒꯤ ꯐꯤꯅꯤ꯫ ꯖꯣꯟꯅ ꯇꯤꯡꯊꯣꯛꯂꯒ ꯃꯁꯥꯗ ꯌꯥꯜꯂꯦ꯫ "ꯐꯖꯒꯗ꯭ꯔꯥ ꯌꯦꯡꯉꯨ ꯂꯨꯂꯨꯡ꯫" "ꯐꯖꯩ ꯑꯣꯖꯥ, ꯌꯥꯝꯅ ꯄꯛꯆꯩ꯫ ꯄꯥꯝꯗ꯭ꯔꯕꯔꯥ ꯑꯣꯖꯥ?" "ꯄꯥꯝꯕꯒꯤꯗꯤ ꯀꯔꯤ ꯍꯥꯏꯔꯨꯅꯤ?" ꯂꯨꯂꯨꯡꯅ ꯅꯣꯛꯂꯒ ꯍꯥꯏ꯫ "ꯍꯥꯏꯖꯤꯟꯕ ꯃꯥꯜꯂꯦ꯫ ꯇꯝꯒꯤ ꯃꯤꯗꯤ ꯐꯖ ꯐꯖꯕ ꯉꯥꯛꯇ ꯁꯦꯠꯂꯤ꯫ ꯄꯥꯝꯂꯣꯏꯗ꯭ꯔꯥ ꯈꯜꯂꯤꯕꯅꯤ ꯑꯩꯗꯤ꯫" "ꯑꯁꯦꯡꯕꯅꯤ, ꯍꯥꯏꯖꯤꯟꯅꯕ ꯅꯠꯇꯦ꯫ ꯁꯤꯃꯨꯛ ꯐꯖꯕꯗꯤ ꯑꯩ ꯁꯦꯠꯈꯤꯗ꯭ꯔꯦ꯫" ꯏꯃꯥꯅ ꯍꯥꯏ, "ꯅꯪꯗꯤ ꯅꯈꯣꯏ ꯑꯣꯖꯥ ꯑꯅꯤꯒꯤꯇ ꯃꯔꯩꯔꯛꯏ, ꯑꯩꯈꯣꯏꯒꯤꯗꯤ ꯌꯥꯎꯔꯛꯇꯦ꯫" "ꯅꯈꯣꯏꯗꯤ ꯂꯨꯍꯣꯡꯕ ꯀꯨꯏꯈ꯭ꯔꯦꯗꯅ," ꯈꯨꯝꯂꯛꯏ ꯂꯨꯂꯨꯡꯅ꯫ ꯃꯌꯥꯝꯗꯨ ꯍꯧꯅꯗꯨꯅ ꯅꯣꯛꯏ꯫ ꯃꯈꯣꯏꯅ ꯉꯥꯡꯅ ꯁꯛꯅꯕ ꯍꯔꯥꯎ ꯇꯔꯥꯝꯅ ꯅꯣꯛꯄꯗꯨ ꯏꯄꯥꯁꯨ ꯌꯥꯎꯏ꯫ ꯑꯩꯒꯤ ꯋꯥꯈꯜꯅꯔ ꯈꯪꯗꯦ, ꯃꯍꯥꯛꯁꯨ ꯃꯁꯥꯗꯨ ꯈꯔ ꯍꯩꯅꯤꯡꯅ ꯎꯏ꯫ ꯏꯃꯥꯅ ꯑꯆꯥ ꯑꯊꯛ ꯄꯨꯊꯣꯛꯇꯨꯅ ꯃꯃꯥ ꯃꯆꯥꯕꯨ ꯄꯤꯖꯔꯦ꯫ ꯅꯨꯃꯤꯠꯇꯨ ꯅꯣꯡꯃꯥꯏꯖꯤꯡꯅꯤ꯫ ꯏꯃꯥꯅ ꯆꯔꯆꯇ ꯆꯠꯁꯤ ꯍꯥꯏꯗꯨꯅ ꯑꯩꯈꯣꯏ ꯃꯌꯥꯝꯕꯨ ꯄꯨꯕꯤꯔꯦ꯫ ꯆꯔꯆ ꯌꯧꯔꯒ ꯖꯣꯟꯒ ꯑꯩꯒ ꯑꯅꯤꯗ ꯅꯨꯡꯉꯥꯏ ꯌꯥꯏꯐ ꯄꯨꯟꯁꯤ ꯂꯦꯟꯅꯕ ꯈꯨꯔꯨꯝꯃꯨ ꯇꯥꯛꯄꯤ꯫ ꯏꯃꯥꯅ ꯇꯥꯛꯄꯤꯕꯗꯨ ꯖꯣꯟꯁꯨ ꯌꯥꯏ, ꯃꯥꯁꯨ ꯈꯨꯔꯨꯝꯕ ꯌꯥꯎꯏ꯫ ꯅꯨꯃꯤꯠꯇꯨ ꯂꯨꯂꯨꯡꯒꯤ ꯃꯃꯥꯅ ꯑꯩꯒ ꯖꯣꯟꯒ ꯑꯅꯤꯕꯨ ꯃꯈꯣꯏꯒꯤꯗ ꯆꯥꯛ ꯀꯧꯗꯨꯅ ꯄꯤꯖꯩ꯫ ꯆꯥꯛ ꯆꯥꯕ ꯂꯣꯏꯔꯒ ꯈꯨꯟꯒꯤ ꯍꯧꯃꯤꯟ ꯀꯥꯃꯤꯟꯅꯕꯤ ꯃꯌꯥꯝ ꯃꯊꯪ ꯃꯊꯪ ꯑꯩꯈꯣꯏꯗ ꯂꯥꯛꯇꯨꯅ ꯑꯩꯒ ꯖꯣꯟꯒ ꯑꯅꯤꯗ ꯈꯨꯗꯣꯜꯄꯣꯠ ꯃꯌꯥꯝ ꯑꯃ ꯄꯤꯕꯤꯔꯦ꯫ ꯑꯍꯜ ꯂꯃꯟ ꯃꯌꯥꯝ ꯑꯃꯅꯁꯨ ꯅꯨꯡꯉꯥꯏ ꯌꯥꯏꯐꯧ ꯍꯥꯏꯅ ꯕꯣꯔ ꯄꯤꯕꯤ꯫ ꯑꯁꯨꯝꯅ ꯅꯣꯡꯃꯗꯨꯃ ꯂꯦꯜꯂꯒ ꯃꯊꯪꯒꯤ ꯅꯨꯃꯤꯠꯇ ꯄꯨꯡ 10ꯔꯣꯝ ꯇꯥꯔꯛꯄ ꯑꯗꯨꯋꯥꯏꯗ ꯑꯩꯒ ꯖꯣꯟꯒ ꯏꯄꯥ ꯑꯗꯨꯒ ꯏꯃꯥꯕꯨ ꯈꯨꯔꯨꯝꯂꯝꯂꯒ ꯑꯩꯈꯣꯏꯕꯨ ꯊꯤꯟꯗꯣꯛꯂꯛꯄ ꯏꯃꯥꯟꯅꯕꯤ ꯃꯌꯥꯝꯒ ꯒꯥꯔꯤ ꯉꯥꯏꯐꯝ ꯐꯥꯎꯕ ꯆꯠꯂꯦ꯫ ꯄꯪꯀꯨꯏ ꯀꯨꯏꯗꯅ ꯑꯩꯈꯣꯏ ꯑꯍꯨꯝꯃꯛ ꯕꯁ ꯒꯥꯔꯤꯗ ꯇꯣꯡꯗꯨꯅ ꯏꯝꯐꯥꯜ ꯂꯣꯝꯗ ꯂꯥꯛꯂꯦ꯫ ꯏꯄꯥꯒ ꯏꯃꯥꯒ ꯑꯅꯤꯅ ꯃꯃꯤꯠꯇ ꯃꯄꯤ ꯁꯤꯟꯊꯍꯧꯕ, ꯑꯩꯒꯤꯗꯃꯛ ꯅꯨꯡꯁꯥ ꯊꯤꯍꯧꯕ, ꯄꯨꯝꯅꯃꯛꯇꯨ ꯈꯜꯂꯨꯕꯗ ꯄꯨꯛꯅꯤꯡ ꯂꯥꯡꯉꯤ꯫ ꯅꯤꯡꯉꯣꯜꯁꯤꯡꯒꯤ ꯄꯨꯟꯁꯤ ꯍꯥꯏꯕꯁꯤ ꯑꯁꯤ ꯑꯣꯏꯔꯦꯀꯣ ꯈꯜꯂꯨꯕꯗ ꯄꯨꯛꯅꯤꯡ ꯅꯧꯔꯛꯏ꯫ ꯌꯦꯡꯊꯣꯛꯈꯤꯕꯗ ꯅꯣꯡꯃꯗꯣꯟ ꯇꯝꯂꯤꯕ ꯑꯁꯪꯕ ꯎꯄꯥꯜ ꯋꯥꯄꯥꯜꯅ ꯐꯤꯖꯣꯟꯅꯔꯤꯕ ꯂꯣꯏꯕꯤ ꯆꯤꯡꯁꯥꯡ ꯎꯅ ꯎꯅ ꯊꯥꯞꯇꯣꯛꯈ꯭ꯔꯦ꯫ ꯅꯣꯡ ꯍꯦꯛ ꯉꯥꯟꯕꯗ ꯏꯅꯝꯃꯅ ꯆꯥꯅ ꯊꯛꯅꯕ ꯁꯦꯝ ꯁꯥꯕ ꯂꯣꯏꯔꯦ ꯍꯥꯏꯅ ꯑꯩꯈꯣꯏ ꯃꯌꯥꯝꯕꯨ ꯀꯣꯏꯀꯧ ꯀꯧꯕ ꯇꯥꯔꯛꯏ꯫ ꯑꯩꯁꯨ ꯏꯔꯨ ꯃꯥꯏꯊꯖꯕ ꯂꯣꯏꯔꯗꯨꯅ ꯐꯤꯔꯣꯜ ꯍꯣꯡꯗꯣꯛꯄ ꯂꯥꯛꯅꯔꯤ꯫ ꯃꯔꯛꯇꯨꯗ ꯇꯥꯗꯒꯤ ꯃꯆꯥꯅꯨꯄꯥ ꯑꯍꯜꯗꯨ ꯂꯥꯛꯇꯨꯅ ꯑꯩꯕꯨ ꯑꯃꯨꯛ ꯀꯧꯔꯔꯦ꯫ ꯑꯩꯈꯣꯏ ꯑꯅꯤꯅ ꯆꯥꯛꯈꯨꯝ ꯀꯥ ꯑꯗꯣꯝꯗ ꯆꯪꯈꯤꯕꯗ ꯇꯥꯗ, ꯏꯅꯝꯃ, ꯃꯥꯒꯤ ꯃꯆꯥꯅꯨꯄꯤ ꯑꯇꯣꯟꯕꯤ, ꯖꯣꯟ, ꯃꯈꯣꯏ ꯄꯨꯝꯅꯃꯛ ꯊꯦꯟꯗꯨꯅ ꯂꯩꯔꯝꯂꯦ꯫ ꯃꯈꯣꯏ ꯄꯨꯝꯅꯃꯛꯅ ꯑꯩꯉꯣꯟꯗ ꯆꯥꯒꯗꯧꯒꯨꯝ ꯌꯦꯡꯂꯛꯂꯦ꯫ ꯍꯥꯡꯂꯤꯕ ꯃꯐꯝꯗꯨꯅꯒ ꯖꯣꯟꯒꯤ ꯃꯅꯥꯛꯇ ꯊꯥꯔꯤꯕ ꯁꯣꯐꯥ ꯑꯗꯨꯃꯇ ꯉꯥꯏꯕꯅꯦ꯫ ꯑꯩꯍꯥꯛ ꯃꯗꯨꯗ ꯍꯦꯛ ꯆꯪꯗꯨꯅ ꯐꯝꯃꯨꯕꯗꯨ ꯍꯪꯒꯣꯏꯕ ꯑꯃ ꯄꯣꯛꯇꯨꯅ ꯉꯥꯏꯍꯥꯛ ꯈꯟꯖꯥꯟꯅꯩ꯫ ꯑꯩꯒꯤ ꯏꯇꯧꯗꯨꯗ ꯇꯥꯗꯅ ꯃꯥꯒꯤ ꯃꯅꯥꯛꯇ ꯐꯝꯐꯝ ꯀꯜꯂꯤꯕꯤ ꯃꯆꯥꯅꯨꯄꯤ ꯑꯇꯣꯟꯕꯤꯗꯨ ꯂꯧꯈꯠꯄꯤꯔꯒ ꯃꯥꯒꯤ ꯃꯇꯝꯕꯥꯛꯇ ꯐꯝꯍꯜꯂꯦ꯫ ꯑꯍꯥꯡꯕꯗꯨꯗ ꯑꯩꯕꯨ ꯐꯝꯃꯨꯔꯥꯎ ꯍꯥꯏꯅ ꯀꯧꯁꯟꯕꯤꯔꯛꯂꯦ꯫ ꯑꯩꯒ ꯏꯌꯥꯅꯨꯄꯥꯒ ꯑꯩꯈꯣꯏ ꯑꯅꯤ ꯄꯨꯟꯅ ꯐꯝꯐꯝꯗꯨꯗ ꯐꯝꯃꯤꯟꯅꯔꯦ꯫ ꯍꯥꯟꯅꯅ ꯁꯦꯝ ꯁꯥꯗꯨꯅ ꯊꯝꯂꯝꯂꯕ ꯑꯆꯥ ꯑꯊꯛꯁꯤꯡꯗꯨ ꯏꯅꯝꯃꯒ ꯑꯩꯒꯅ ꯌꯦꯟꯊꯣꯛꯃꯤꯟꯅꯔꯒ ꯑꯩꯈꯣꯏ ꯃꯌꯥꯝ ꯆꯥꯃꯤꯟ ꯊꯛꯃꯤꯟꯅꯔꯦ꯫ ꯍꯦꯛ ꯂꯣꯏꯔꯛꯄꯗ ꯇꯥꯗꯅ ꯆꯠꯄ ꯌꯥꯔꯕ꯭ꯔꯥ ꯍꯥꯏꯅ ꯑꯩꯉꯣꯟꯗ ꯍꯪꯂꯛꯏ꯫ ꯏꯅꯝꯃꯅ ꯉꯥꯏꯍꯥꯛꯇ ꯉꯥꯏꯕꯤꯈꯣ ꯍꯥꯏꯅ ꯈꯨꯝꯂꯝꯂꯒ ꯑꯩꯕꯨ ꯃꯥꯒꯤ ꯀꯥꯗ ꯂꯩꯔꯝꯃꯨ ꯍꯥꯏꯅ ꯇꯥꯛꯄꯤ꯫ ꯃꯥꯅ ꯂꯨꯈꯥꯛ ꯆꯒꯨꯝ ꯃꯌꯥꯝꯗꯨ ꯀꯣꯟ ꯐꯦꯡꯐꯝ ꯑꯗꯣꯝꯗ ꯄꯨꯗꯨꯅ ꯊꯣꯛꯈꯤ꯫ ꯑꯩꯁꯨ ꯃꯥꯅ ꯇꯧꯔꯤꯕꯗꯨ ꯌꯥꯎꯁꯤꯔꯥ ꯍꯥꯏꯅ ꯆꯪꯉꯨꯕꯗ ꯑꯩꯕꯨ ꯃꯥꯒꯤ ꯀꯥꯗ ꯐꯝꯂꯝꯃꯨ ꯍꯥꯏꯅ ꯇꯥꯟꯁꯤꯜꯂꯛꯏ꯫ ꯑꯩ ꯑꯗꯨꯝ ꯆꯪꯂꯛꯂꯦ꯫ ꯄꯪꯀꯨꯏ ꯀꯨꯏꯗꯦ, ꯃꯥꯁꯨ ꯑꯩꯒꯤ ꯅꯥꯛꯇ ꯂꯥꯛꯂꯦ꯫ ꯍꯦꯛ ꯆꯪꯂꯛꯄꯒ ꯃꯥꯅ ꯍꯥꯏ, "ꯀꯔꯤꯅꯣ ꯏꯕꯦꯝꯃ, ꯅꯪꯕꯨ ꯉꯥꯎꯔꯕ꯭ꯔꯥ? ꯅꯪꯅ ꯁꯦꯠꯂꯤꯕ ꯐꯤꯃꯟꯁꯤꯡꯁꯤ ꯅꯠꯇ꯭ꯔꯕꯗꯤ ꯑꯐꯕ ꯑꯃꯠꯇ ꯌꯥꯎꯔꯛꯇ꯭ꯔꯕ꯭ꯔꯥ?" "ꯑꯁꯨꯝ ꯁꯦꯠꯂꯁꯨ ꯌꯥꯔꯦꯗ ꯏꯅꯝꯃ꯫" "ꯌꯥꯗꯦ, ꯌꯥꯗꯦ, ꯅꯪꯒꯤ ꯁꯨꯠꯀꯦꯁꯇꯨ ꯍꯥꯡꯗꯣꯛꯎ꯫ ꯃꯟꯕꯇ ꯅꯠꯇꯅ ꯃꯣꯠꯄꯅꯁꯨ ꯂꯣꯏꯔꯦ ꯒꯥꯔꯤ ꯇꯣꯡꯂꯛꯄꯒꯤ꯫" ꯑꯩꯅ ꯍꯥꯡꯗꯣꯛꯅꯕ ꯍꯣꯠꯅꯔꯤꯕ ꯁꯨꯠꯀꯦꯁꯀꯤ ꯃꯈꯨꯝꯗꯨ ꯃꯥꯅ ꯇꯥꯞ ꯍꯦꯛ ꯊꯥꯡꯒꯠꯂꯨꯕꯗ ꯈ꯭ꯋꯥꯏꯒꯤ ꯃꯊꯛꯇ ꯉꯔꯥꯡ ꯂꯨꯂꯨꯡꯅ ꯄꯤꯔꯛꯈꯤꯕ ꯁꯥꯔꯤꯗꯨ ꯏꯔꯪ ꯂꯪꯅ ꯂꯩꯔꯝꯕꯗꯨ ꯎꯕꯗ ꯃꯥꯅ ꯇꯥꯞ ꯂꯧꯔꯒ ꯍꯧꯒꯠꯇꯨꯅ ꯍꯦꯛ ꯇꯤꯡꯊꯣꯛꯏ꯫ ꯃꯥꯅ ꯍꯥꯏ, "ꯁꯤꯕꯨ ꯀꯩꯗꯧꯉꯩ ꯁꯦꯠꯀꯦ ꯊꯝꯃꯤꯕꯅꯣ? ꯁꯤꯒ ꯆꯥꯟꯅꯒꯗꯧꯕ ꯕ꯭ꯂꯥꯎꯁꯀ ꯌꯥꯎꯕ꯭ꯔꯥ ꯌꯦꯡꯁꯤ꯫" ꯁꯨꯠꯀꯦꯁꯇꯒꯤ ꯐꯤꯔꯣꯜꯁꯤꯡꯗꯨ ꯑꯃꯒꯤ ꯃꯊꯪꯗ ꯑꯃ ꯂꯧꯊꯣꯛꯎꯕꯗ ꯃꯊꯪ ꯃꯊꯪ ꯑꯣꯏꯅ ꯕ꯭ꯂꯥꯎꯁ ꯑꯍꯟꯕ ꯑꯃ ꯃꯗꯨꯒꯤ ꯃꯈꯥꯗ ꯇꯥꯗꯅ ꯑꯗꯨꯉꯩ ꯀꯜꯀꯇꯥꯗꯒꯤ ꯑꯩꯒꯤꯅꯤ ꯍꯥꯏꯅ ꯂꯩꯕꯤꯔꯛꯈꯤꯕ ꯀꯣꯝꯂꯥ ꯃꯆꯨꯒꯤ ꯃꯄꯥꯜ ꯂꯣꯟꯕꯤ ꯁꯥꯜ ꯏꯟꯅꯐꯤꯗꯨ ꯊꯦꯡꯅꯔꯦ꯫ ꯑꯅꯤꯗꯨꯃꯁꯨ ꯃꯥꯅ ꯂꯧꯊꯣꯛꯂꯦ꯫ "ꯑꯁꯤ ꯑꯣꯏꯔꯕꯗꯤ ꯌꯥꯔꯦ꯫ ꯈꯣꯡꯎꯞꯇꯤ ꯐꯖꯃꯟꯕꯗꯒꯤ ꯑꯩꯅ ꯇꯣꯡꯕ ꯏꯀꯥꯏꯗꯨꯅ ꯊꯝꯕ ꯄꯨꯃꯟꯍꯜꯂꯤꯕ ꯑꯃ ꯂꯩ꯫ ꯅꯁꯛꯇ ꯅꯇꯧꯗ, ꯅꯍꯩ ꯅꯁꯤꯡꯗ ꯅꯪꯒꯤ ꯀꯔꯤ ꯋꯥꯠꯄꯒꯦ? ꯀꯔꯤꯒꯤ ꯆꯃꯣꯠ ꯆꯃꯣꯠ ꯆꯠꯆꯔꯨꯅꯤ? ꯐꯤꯖꯦꯠ ꯆꯥꯛꯆꯥꯗ ꯑꯩꯈꯣꯏ ꯌꯥꯝꯅ ꯆꯦꯛꯁꯤꯟꯕ ꯇꯥꯕꯅꯤ꯫ ꯃꯈꯣꯏꯗꯤ ꯌꯥꯝꯅ ꯅꯣꯛꯅ ꯆꯥꯎꯕꯅꯤ꯫ ꯅꯐꯤ ꯅꯔꯣꯟꯗꯨ ꯑꯩꯈꯣꯏꯅ ꯂꯧꯊꯣꯛꯄꯗꯨ ꯍꯣꯡꯗꯣꯛꯂꯨꯔꯣ꯫ ꯑꯃꯣꯠꯄꯁꯤꯡꯗꯨꯅ ꯑꯁꯤꯗ ꯊꯅꯝꯂꯣ꯫ ꯑꯩ ꯁꯨꯗꯣꯛꯄꯤꯔꯛꯀꯦ꯫ ꯑꯩ ꯀꯞ ꯄ꯭ꯂꯦꯠꯁꯤꯡ ꯃꯌꯥꯝꯗꯨ ꯂꯧꯁꯤꯜꯂꯨꯈꯤꯒꯦ꯫ ꯅꯕꯨꯡꯅ ꯑꯃꯨꯛ ꯂꯥꯎꯔꯛꯂꯅꯤ꯫" ꯃꯥꯒꯤ ꯃꯇꯧꯗꯨꯗ ꯑꯩꯍꯥꯛ ꯃꯈꯥ ꯇꯥꯔꯨꯗ꯭ꯔꯦ꯫ ꯃꯥꯅ ꯂꯧꯊꯣꯛꯂꯛꯄ ꯐꯤꯔꯣꯜꯁꯤꯡꯗꯨ ꯑꯩ ꯁꯦꯠꯆꯤꯜꯂꯤ꯫ ꯑꯃꯣꯠꯄꯁꯤꯡꯗꯨꯅ ꯄꯨꯂꯞ ꯇꯥꯁꯤꯜꯂꯒ ꯃꯥꯒꯤ ꯐꯤꯌꯥꯟꯆꯩꯗ ꯌꯥꯟꯁꯤꯜꯂꯤ꯫ ꯐꯤꯔꯣꯜ ꯍꯣꯡꯗꯣꯛꯄ ꯍꯦꯛ ꯂꯣꯏꯔꯛꯄꯗ ꯃꯥꯁꯨ ꯆꯪꯂꯛꯂꯦ꯫ ꯃꯥꯒꯤ ꯎꯄꯨꯗꯒꯤ ꯍꯛꯆꯥꯡꯒꯤ ꯐꯤꯔꯣꯜꯗ ꯆꯥꯏꯅꯕ ꯊꯥꯎ ꯃꯅꯝ ꯅꯨꯡꯁꯤꯕ ꯂꯧꯊꯣꯛꯂꯒ ꯑꯩꯒꯤ ꯐꯤꯔꯣꯜꯗ ꯂꯥꯡꯀꯨꯞ ꯂꯥꯡꯀꯨꯞ ꯀꯥꯞꯄꯤꯔꯦ꯫ ꯑꯗꯨꯒ ꯑꯃꯨꯛ ꯑꯩꯒꯤ ꯁꯝꯅꯥꯗꯨ ꯊꯥꯎ ꯇꯩꯕꯒ ꯅꯥꯟꯕꯒ ꯂꯣꯏꯔꯕ ꯃꯇꯨꯡ ꯑꯩꯒꯤ ꯃꯥꯡꯗ ꯂꯦꯞꯂꯒ ꯑꯩꯕꯨ ꯌꯦꯡꯂꯒ ꯍꯥꯏꯔꯛꯏ, "ꯀꯌꯥ ꯐꯖꯔꯒꯦꯁꯦ? ꯊꯥꯖꯗ꯭ꯔꯒ ꯃꯤꯡꯁꯦꯟꯁꯤꯗ ꯌꯦꯡꯉꯨꯔꯣ꯫" ꯑꯩꯕꯨ ꯑꯉꯥꯡꯗꯧꯅ ꯃꯥꯅ ꯑꯩꯒꯤ ꯈꯨꯠ ꯄꯥꯏꯗꯨꯅ ꯑꯆꯧꯕ ꯁꯛꯌꯦꯡ ꯃꯤꯡꯁꯦꯜꯗꯨꯒꯤ ꯃꯥꯡꯗ ꯄꯨꯁꯤꯜꯂꯦ꯫ ꯑꯩꯈꯣꯏ ꯑꯅꯤ ꯄꯨꯟꯅ ꯌꯦꯡꯃꯤꯟꯅꯔꯦ꯫ "ꯅꯁꯝ ꯅꯅꯥꯗꯣ ꯁꯦꯝꯈꯤꯗꯧꯕ ꯂꯩꯔꯤꯕ꯭ꯔꯥ ꯌꯦꯡꯉꯨ꯫ ꯑꯩꯁꯨ ꯐꯤ ꯍꯣꯡꯗꯣꯛꯈꯤꯒꯦ꯫" ꯎꯄꯨ ꯑꯝꯕꯥꯔꯤꯗꯒꯤ ꯃꯐꯤ ꯃꯔꯣꯜ ꯂꯧꯊꯣꯛꯂꯒ ꯍꯣꯡꯗꯣꯛꯄ ꯍꯣꯠꯅꯔꯤ꯫ ꯃꯥꯅ ꯍꯥꯏꯒꯨꯝꯂꯗꯨꯅ ꯇꯥꯗꯅ ꯂꯣꯏꯗ꯭ꯔꯤꯕ꯭ꯔꯥ ꯍꯥꯏꯅ ꯑꯃꯨꯛ ꯂꯥꯎꯔꯛꯂꯦ꯫ ꯏꯅꯝꯃꯅ ꯈꯨꯝꯃꯤ, "ꯍꯣ, ꯅꯨꯄꯤꯗꯤ ꯄꯥꯛ ꯍꯦꯛ ꯂꯣꯏꯁꯤꯟꯕ ꯌꯥꯗꯤꯌꯦ꯫ ꯉꯥꯏꯍꯥꯛꯇ ꯉꯥꯏꯕꯤꯌꯣ꯫" ꯃꯍꯥꯛ ꯃꯈꯥ ꯑꯃꯨꯛ ꯇꯥꯔꯛꯈꯤꯗ꯭ꯔꯦ꯫ ꯐꯤ ꯍꯣꯡꯕ ꯍꯦꯛ ꯂꯣꯏꯕꯗ ꯏꯅꯝꯃ ꯑꯩꯒꯤ ꯃꯥꯡꯗ ꯑꯃꯨꯛ ꯂꯦꯞꯂꯔꯦ꯫ ꯃꯥꯒꯤ ꯃꯉꯛꯇꯒꯤ ꯁꯅꯥꯒꯤ ꯃꯔꯤꯗꯨ ꯂꯧꯊꯣꯛꯂꯒ ꯑꯩꯒꯤ ꯉꯛꯇ ꯁꯤꯖꯤꯟꯕꯤꯔꯦ꯫ ꯃꯥꯅ ꯍꯥꯏ, "ꯏꯕꯦꯝꯃ, ꯅꯪꯅ ꯏꯅꯝꯃꯒꯤꯗꯃꯛ ꯋꯥꯈꯤꯕ ꯑꯩ ꯀꯥꯎꯗꯦ꯫ ꯑꯗꯨꯕꯨ ꯏꯅꯝꯃꯒꯤꯗꯤ ꯀꯩꯁꯨ ꯄꯤꯅꯤꯡꯉꯥꯏ ꯂꯩꯇꯦ꯫ ꯂꯤꯛꯁꯤ ꯄꯤꯛꯏ ꯇꯦꯜꯂꯤ ꯍꯥꯏꯗꯨꯅ ꯅꯪ ꯅꯣꯛꯅꯒꯅꯨꯀꯣ꯫ ꯏꯅꯝꯃ, ꯅꯪꯗꯤ ꯄꯩꯁꯥꯁꯨ ꯊꯣꯛꯇꯦ꯫ ꯅꯪ ꯑꯗꯨꯝ ꯁꯤꯌꯨ꯫ ꯑꯩꯒꯤꯗꯤ ꯑꯃꯁꯨ ꯂꯩꯔꯤ꯫" ꯍꯥꯏꯔꯨꯕꯗ ꯃꯍꯥꯛ ꯃꯃꯤꯠꯇ ꯃꯄꯤ ꯏꯔꯥ ꯆꯦꯜꯂꯤ꯫ "ꯑꯩꯅ ꯄꯤꯅꯤꯡꯗꯨꯅ ꯇꯧꯕꯅꯤ꯫ ꯅꯪꯒꯤ ꯂꯩꯇꯦ ꯍꯥꯏꯗꯨꯅ ꯄꯤꯕ ꯅꯠꯇꯦ꯫ ꯅꯍꯥꯛ ꯏꯃꯥ ꯏꯄꯥ, ꯅꯕꯨꯡ, ꯑꯩ ꯄꯨꯝꯅꯃꯛ ꯊꯥꯗꯣꯛꯇꯨꯅ ꯖꯣꯟꯒꯤ ꯃꯅꯥꯛꯇ ꯉꯁꯤ ꯆꯠꯂꯒꯗꯧꯕꯅꯤ꯫ ꯅꯤꯉꯣꯜꯁꯤꯡꯒꯤ ꯍꯧꯅꯕꯤꯅꯤ꯫ ꯂꯥꯏꯔꯕꯤ ꯅꯅꯝꯃ ꯑꯩꯒꯤ ꯅꯨꯡꯁꯤꯕꯒꯤ ꯈꯨꯗꯣꯜꯅꯤ꯫ ꯍꯔꯥꯎ ꯍꯔꯥꯎ ꯂꯧꯕꯤꯌꯨ꯫ ꯅꯪꯒꯤ ꯌꯥꯏꯐꯅꯕꯒꯤꯗꯃꯛ ꯑꯩꯅ ꯅꯨꯡꯁꯤ ꯆꯥꯎꯕ ꯖꯤꯁꯨꯗ ꯊꯧꯖꯥꯟꯕꯤꯌꯨ ꯅꯤꯖꯒꯅꯤ꯫ ꯃꯥꯅ ꯑꯩꯕꯨ ꯆꯦꯠꯅ ꯀꯣꯟ, ꯑꯩꯒꯤ ꯈꯖꯥꯏ ꯑꯅꯤꯗ ꯑꯣꯟꯅ ꯑꯣꯟꯅ ꯆꯨꯞꯄꯤꯔꯒ ꯃꯆꯥꯅꯨꯄꯤꯕꯨ ꯃꯅꯒꯟꯗ ꯄꯣꯛꯈꯠꯂꯦ꯫ ꯑꯩꯕꯨ ꯃꯥꯡ ꯊꯥꯍꯜꯂꯒ ꯑꯩꯈꯣꯏ ꯑꯅꯤ ꯃꯥꯡꯒꯣꯟꯗ ꯊꯣꯛꯃꯤꯟꯅꯔꯛꯂꯦ꯫ ꯑꯩꯈꯣꯏ ꯑꯅꯤꯕꯨ ꯎꯕꯗ ꯇꯥꯗꯁꯨ ꯖꯣꯟꯁꯨ ꯋꯥꯗꯤ ꯉꯥꯡꯗꯅ ꯏꯉꯛ ꯉꯛꯅ ꯌꯦꯡꯂꯛꯏ꯫ ꯑꯩꯅ ꯐꯤꯖꯣꯜ ꯑꯃꯨꯛ ꯍꯣꯡꯂꯛꯄꯗꯨꯗ ꯑꯣꯏꯔꯝꯒꯗ꯭ꯔꯥ, ꯅꯤꯡꯀꯣꯛ ꯅꯤꯡꯀꯣꯛ ꯇꯧꯏ꯫ ꯑꯩꯈꯣꯏ ꯃꯌꯥꯝꯃꯛ ꯁꯨꯃꯥꯡꯗ ꯊꯥꯔꯤꯕ ꯇꯦꯛꯁꯤ ꯀꯥꯔ ꯑꯗꯨꯗ ꯇꯣꯡꯈꯠꯂꯦ꯫ ꯖꯣꯟꯅ ꯗ꯭ꯔꯥꯏꯚꯔꯒꯤ ꯃꯅꯥꯛꯇ ꯐꯝꯈ꯭ꯔꯦ꯫ ꯑꯩꯒ ꯏꯅꯝꯃꯒ ꯇꯥꯗꯒꯅ ꯇꯨꯡꯗ ꯁꯔꯛ ꯄꯔꯤꯡ ꯐꯥꯎꯕ ꯊꯧꯗꯣꯛꯂꯛꯂꯒ ꯖꯣꯟꯅ ꯇꯥꯛꯇꯨꯅ ꯅꯣꯡꯆꯨꯞ ꯄꯥꯡꯅ ꯊꯧꯔꯛꯇꯨꯅ ꯃꯊꯪ ꯃꯊꯪ ꯑꯆꯧꯕ ꯊꯣꯡ ꯑꯅꯤ ꯂꯥꯟꯊꯣꯛꯂꯛꯂꯒ ꯑꯃꯨꯛ ꯆꯨꯝꯗ꯭ꯔꯤꯡ ꯆꯨꯝꯅ ꯂꯥꯛꯂꯕ ꯇꯨꯡꯗ ꯂꯝꯕꯤꯒꯤ ꯑꯣꯏꯅꯕꯗ ꯆꯪꯈꯤꯕ ꯑꯆꯧꯕ ꯂꯝꯖꯪ ꯑꯃꯗ ꯒꯥꯔꯤꯗꯨ ꯍꯦꯛ ꯂꯩꯁꯤꯜꯂꯛꯄꯗ ꯆꯦꯛꯀꯤ ꯑꯋꯥꯡꯕ ꯆꯦꯛꯄꯜ ꯈꯥꯕ ꯌꯣꯠꯅ ꯊꯣꯡꯄꯥꯛ ꯑꯣꯏꯕ ꯍꯣꯖꯪ ꯑꯃꯗ ꯃꯥꯌꯣꯛꯅꯩ꯫ ꯖꯣꯟꯅ ꯒꯥꯔꯤꯗꯒꯤ ꯀꯨꯝꯊꯔꯒ ꯍꯣꯖꯪꯗꯨꯒꯤ ꯊꯣꯡꯗꯨ ꯍꯥꯡꯗꯣꯛꯂꯦ꯫ ꯒꯥꯔꯤꯗꯨ ꯃꯅꯨꯡꯗꯨꯗ ꯊꯧꯖꯤꯜꯍꯜꯂꯒ ꯑꯣꯏꯅꯕꯗ ꯂꯩꯔꯤꯕ ꯆꯦꯛꯅ ꯁꯥꯕ ꯃꯃꯥꯡ ꯁꯪꯒꯣꯏꯗꯨꯒꯤ ꯃꯅꯥꯛꯇ ꯂꯩꯔꯤꯕ ꯄꯀꯥ ꯆꯟꯕ ꯑꯍꯥꯡꯕꯗꯨꯗ ꯊꯝꯍꯜꯂꯦ꯫ ꯗ꯭ꯔꯥꯏꯚꯔꯅ ꯒꯥꯔꯤꯗꯒꯤ ꯀꯨꯝꯊꯗꯨꯅ ꯇꯨꯡꯒꯤ ꯐꯝꯐꯝꯒꯤ ꯊꯣꯡꯗꯨ ꯍꯥꯡꯗꯣꯛꯂꯛꯄꯗ ꯑꯩꯈꯣꯏꯁꯨ ꯀꯨꯝꯊꯔꯦ꯫ ꯒꯥꯔꯤꯅ ꯍꯣꯖꯪ ꯍꯦꯛ ꯂꯥꯟꯁꯤꯜꯂꯛꯄꯗ ꯎꯈꯤꯕ ꯃꯔꯥꯛ ꯃꯌꯨꯡ ꯃꯥꯟꯅꯕꯒꯨꯝ ꯇꯧꯕ ꯁꯨꯃꯥꯡꯗꯨꯒꯤ ꯋꯥꯡꯃꯗ ꯑꯉꯥꯡꯕ ꯑꯉꯧꯕ ꯂꯩꯅ ꯄꯨꯝꯌꯣꯝ ꯌꯣꯝꯅ ꯁꯥꯠꯂꯤꯕ ꯕꯣꯒꯦꯟꯕꯦꯂꯥ ꯂꯩꯄꯥꯟ ꯑꯃꯒꯤ ꯃꯔꯨꯝꯗ ꯉꯧꯔꯨꯅꯕ ꯃꯆꯨꯅ ꯂꯩꯇꯦꯡꯕ ꯆꯤꯡ ꯂꯦꯝꯅ ꯎꯔꯕ ꯃꯊꯣꯜ ꯑꯅꯤꯒꯤ ꯆꯦꯛ ꯅꯨꯡꯒꯤ ꯗꯂꯥꯟ ꯑꯃ ꯂꯩꯔꯤꯕꯗꯨ ꯎꯔꯛꯏ꯫ ꯖꯣꯟꯅ ꯆꯪꯂꯁꯤ ꯍꯥꯏꯔꯛꯄꯗꯒꯤ ꯑꯩꯈꯣꯏ ꯃꯌꯥꯝꯃꯛ ꯁꯨꯃꯥꯡꯂꯣꯝꯗ ꯆꯪꯂꯛꯏ꯫ ꯃꯔꯛꯇꯨꯗ ꯏꯅꯝꯃꯅ ꯂꯣꯜꯂꯞꯅ ꯑꯩꯉꯣꯟꯗ "ꯁꯤꯕꯨ ꯖꯣꯟꯒꯤ ꯃꯌꯨꯝꯂꯥ?" ꯍꯥꯏꯅ ꯍꯪꯂꯛꯏ꯫ ꯑꯩꯅ "ꯈꯪꯗꯦ" ꯍꯥꯏꯅ ꯈꯣꯟꯖꯦꯜ ꯅꯤꯛꯅ ꯈꯨꯝꯃꯤ꯫ ꯃꯥꯅ ꯑꯩꯉꯣꯟꯗ ꯌꯦꯡꯂꯒ ꯑꯩꯒꯤ ꯈꯨꯠ ꯄꯥꯏꯕꯤꯔꯛꯏ꯫ ꯃꯥꯅ ꯈꯨꯠ ꯄꯥꯏꯔꯛꯄꯗꯨꯗ ꯈꯪꯕꯣꯏ ꯀꯔꯤꯕꯣꯏ ꯌꯦꯡꯈꯠꯂꯨꯕꯗ ꯗꯂꯥꯟꯗꯨꯒꯤ ꯃꯊꯛꯀꯤ ꯃꯊꯣꯟꯗꯨꯒꯤ ꯃꯌꯥꯏꯗꯒꯤ "ꯃꯥꯃꯣꯅꯦ! ꯃꯥꯃꯣ ꯂꯥꯛꯂꯦ! ꯃꯥꯃꯣ!" ꯍꯥꯏꯅ ꯀꯟꯅ ꯂꯥꯎꯔꯛꯄ ꯑꯃ ꯇꯥꯏ꯫ ꯂꯥꯎꯔꯤꯕꯗꯨ ꯂꯩꯁꯥꯕꯤ ꯃꯆꯥꯅꯤ꯫ ꯃꯅꯥꯛꯇ ꯃꯤꯌꯥꯏ ꯆꯜꯂꯕꯤ ꯑꯃꯁꯨ ꯂꯦꯞꯂꯤ꯫ ꯖꯣꯟꯅ ꯃꯈꯣꯏꯔꯣꯝꯗ ꯃꯈꯨꯠ ꯊꯥꯡꯒꯠꯇꯨꯅ ꯍꯥꯏꯈꯤꯕꯒꯨꯝ ꯇꯧꯈꯤ꯫ ꯑꯃꯨꯛ ꯌꯦꯡꯂꯨꯕꯗ ꯗꯂꯥꯟ ꯃꯊꯛꯇ ꯂꯦꯞꯂꯝꯕꯤ ꯑꯅꯤꯗꯨ ꯎꯈꯤꯗ꯭ꯔꯦ꯫ ꯑꯩꯈꯣꯏꯁꯨ ꯑꯗꯨꯝ ꯆꯪꯁꯤꯜꯂꯤ꯫ ꯀꯨꯏꯗꯦ, ꯅꯨꯄꯤ ꯃꯆꯥ ꯂꯩꯁꯥꯕꯤꯗꯨ ꯗꯂꯥꯟꯒꯤ ꯃꯈꯥꯗ ꯃꯥꯒ ꯍꯥꯟꯅ ꯂꯦꯞꯃꯤꯟꯅꯔꯝꯕꯤ ꯅꯨꯄꯤꯗꯨ ꯅꯠꯇꯕ ꯃꯤꯌꯥꯏ ꯆꯜꯂꯕꯤ ꯑꯃꯒꯤ ꯃꯈꯨꯠ ꯄꯥꯏꯗꯨꯅ ꯃꯈꯨꯠ ꯅꯥꯝꯃꯅ ꯑꯩꯈꯣꯏꯗ ꯊꯤꯜꯂꯒ ꯑꯩꯈꯣꯏꯔꯣꯝꯗ ꯄꯔꯞ ꯄꯔꯞ ꯆꯪꯁꯤꯜꯂꯛꯏ꯫ ꯅꯨꯄꯤ ꯑꯍꯟꯗꯨꯅ ꯏꯄꯥ ꯄꯥꯈꯠꯅ, "ꯏꯃꯣꯇꯣꯝꯕ, ꯏꯁꯦꯝꯒꯤ ꯏꯕꯨꯡꯉꯣ" ꯍꯥꯏꯅ ꯀꯞꯅ ꯀꯞꯅ ꯀꯧꯔꯒ ꯅꯨꯄꯤ ꯃꯆꯥꯗꯨꯒ ꯃꯈꯣꯏ ꯑꯅꯤꯃꯛ ꯆꯦꯟꯁꯤꯜꯂꯛꯏ꯫ ꯖꯣꯟꯒꯤ ꯃꯅꯥꯛ ꯍꯦꯛ ꯌꯧꯕꯗ ꯃꯈꯨꯠ ꯑꯅꯤ ꯇꯤꯡꯊꯣꯛꯇꯨꯅ ꯖꯣꯟꯕꯨ ꯆꯦꯠꯅ ꯀꯣꯜꯂꯒ ꯈꯣꯟꯖꯦꯜ ꯊꯣꯛꯅ ꯀꯞꯂꯤ꯫ ꯅꯨꯄꯤ ꯃꯆꯥꯗꯨꯁꯨ ꯏꯔꯥ ꯆꯦꯟ ꯖꯣꯟꯒꯤ ꯃꯈꯨꯠ ꯑꯣꯏ ꯊꯪꯕꯗꯨ ꯆꯦꯠꯅ ꯄꯥꯏꯔꯤ꯫ ꯑꯩꯈꯣꯏ ꯃꯌꯥꯝꯃꯛ ꯃꯐꯝꯗꯨꯗ ꯆꯌꯨꯡ ꯎꯌꯨꯡꯕꯒꯨꯝ ꯑꯅꯤꯗꯨꯒꯤ ꯃꯇꯧꯗꯨ ꯌꯦꯡꯂꯒ ꯂꯦꯞꯃꯤꯟꯅꯔꯤ꯫ ꯃꯔꯛꯇꯨꯗ ꯗꯂꯥꯟ ꯃꯊꯛꯇ ꯎꯈꯤꯕꯤ ꯅꯨꯄꯤ ꯑꯍꯟꯗꯨꯅ ꯏꯉꯥꯟ ꯉꯥꯟꯕꯗꯨꯗ ꯃꯩ ꯆꯨꯈꯠꯂꯕ ꯂꯥꯇꯦꯟ ꯑꯆꯧꯕ ꯑꯃ ꯄꯨꯔꯗꯨꯅ ꯈꯣꯡꯀꯥꯞ ꯌꯥꯡꯅ ꯆꯪꯂꯛꯂꯤ꯫ ꯖꯣꯟꯒꯤ ꯃꯆꯦꯝꯅ ꯀꯞꯄꯝꯈꯩ ꯀꯞꯂꯝꯂꯒ ꯊꯥꯎꯃꯩꯗꯨ ꯃꯈꯨꯠꯅ ꯂꯧꯔꯒ ꯃꯧꯄ꯭ꯋꯥꯒꯤ ꯃꯃꯥꯡꯗ ꯊꯝꯂꯒ ꯃꯉꯣꯟꯗ ꯇꯥꯛꯏ, "ꯁꯦ, ꯁꯦ, ꯅꯈꯨꯠ ꯑꯅꯤꯗꯨ ꯇꯤꯡꯊꯣꯛꯂꯛꯎ꯫ ꯃꯩꯁꯤ ꯑꯣꯛꯂꯒ ꯅꯈꯨꯠꯇꯨꯅ ꯅꯁꯥꯗ ꯅꯥꯟꯊꯧ꯫ ꯏꯄ꯭ꯋꯥꯗꯤ ꯁꯤꯔꯨꯕꯗꯒꯤ ꯍꯜꯂꯛꯂꯕꯅꯤ꯫ ꯑꯋꯥ ꯑꯅꯥ ꯄꯨꯝꯅꯃꯛ ꯀꯣꯛꯆꯔꯒꯦ ꯍꯥꯏꯌꯨ꯫" ꯃꯍꯥꯛꯁꯨ ꯃꯆꯦꯅ ꯍꯥꯏꯔꯤꯕꯗꯨꯃꯛ ꯇꯧꯏ꯫ ꯃꯩ ꯂꯣꯛꯄꯗꯨ ꯍꯦꯛ ꯂꯣꯏꯗꯨꯅ ꯍꯟꯊꯔꯛꯄꯗ ꯃꯧꯄ꯭ꯋꯥꯒꯤ ꯃꯈꯨꯠ ꯌꯦꯠꯇꯨ ꯄꯥꯏꯔꯒ ꯉꯁꯥꯏ ꯃꯈꯩ ꯎꯔꯝꯗꯕ꯭ꯔꯥ ꯈꯪꯗꯦ, ꯑꯩꯈꯣꯏꯗ ꯌꯦꯡꯂꯒ ꯃꯧꯄ꯭ꯋꯥꯗ ꯍꯪꯉꯤ, "ꯏꯃꯣꯇꯣꯝꯕ, ꯏꯕꯨꯡꯉꯣꯁꯤꯒ ꯏꯕꯦꯝꯃꯁꯤꯒꯅ ꯀꯅꯥꯅꯣ?" "ꯑꯩꯕꯨ ꯊꯤꯟꯕꯤꯔꯛꯄ ꯉꯥꯛꯇꯅꯤ꯫ ꯏꯃꯨꯡꯗ ꯆꯪꯁꯤ, ꯑꯩ ꯂꯣꯏꯅ ꯇꯥꯛꯀꯦ꯫ ꯇꯥꯗ, ꯃꯊꯛꯇ ꯀꯥꯈꯠꯄꯤꯔꯛꯎ꯫ ꯀꯥ ꯁꯣꯝꯗ ꯆꯪꯁꯤ꯫ ꯕꯦꯝꯕꯦꯝ, ꯗ꯭ꯔꯣꯌꯤꯡ ꯔꯨꯝꯁꯤ ꯍꯥꯡꯗꯣꯛꯂꯛꯎ꯫" ꯂꯩꯁꯥꯕꯤ ꯃꯆꯥꯗꯨ ꯏꯃꯨꯡꯂꯣꯝꯗ ꯆꯦꯟꯁꯤꯟꯈꯤ꯫ ꯑꯩꯈꯣꯏ ꯃꯌꯥꯝꯁꯨ ꯗꯥꯔꯤ ꯃꯈꯥꯗ ꯈꯣꯡꯎꯞ ꯊꯅꯝꯂꯒ ꯃꯊꯛꯇ ꯀꯥꯈꯠꯂꯤ꯫ ꯊꯣꯡ ꯍꯦꯛ ꯍꯥꯡꯗꯣꯛꯂꯛꯄꯒ ꯖꯣꯟꯅ ꯍꯥꯏꯕꯗꯒꯤ ꯑꯩꯈꯣꯏ ꯀꯥꯒꯤ ꯃꯅꯨꯡꯗ ꯆꯪꯁꯤꯜꯂꯤ꯫ ꯖꯣꯟꯒꯤ ꯏꯆꯦꯝ ꯑꯗꯨꯁꯨ ꯃꯧꯄ꯭ꯋꯥꯗꯨ ꯃꯤꯅꯒ ꯐꯥꯈꯤꯗꯧꯒꯨꯝ ꯃꯈꯨꯠꯇꯨ ꯊꯥꯗꯣꯛꯇꯦ꯫ ꯅꯨꯄꯤ ꯃꯆꯥꯗꯨꯁꯨ ꯖꯣꯟꯒꯤ ꯃꯅꯥꯛꯇ ꯑꯩꯈꯣꯏꯗ ꯌꯦꯡꯂꯒ ꯂꯦꯞꯂꯤ꯫ ꯖꯣꯟꯅ ꯆꯤꯡꯁꯤꯟꯗꯨꯅ ꯁꯣꯐꯥ ꯑꯃꯗ ꯃꯆꯦꯝꯒ ꯃꯃꯧ ꯅꯨꯄꯤꯒ ꯃꯈꯣꯏ ꯑꯍꯨꯝꯃꯛ ꯐꯝꯃꯤꯟꯅꯔꯒ ꯃꯥꯅ ꯑꯩꯉꯣꯟꯗ ꯍꯥꯏꯔꯛꯏ, "ꯔꯣꯖꯤ, ꯑꯩꯒꯤ ꯑꯃꯠꯇ ꯃꯉꯥꯏꯔꯕꯤ, ꯏꯄꯥ ꯏꯃꯥ ꯁꯛꯂꯕꯤ ꯏꯆꯦꯝꯁꯤꯗ ꯑꯩꯈꯣꯏ ꯑꯅꯤ ꯈꯨꯔꯨꯝꯁꯤ ꯂꯥꯎ꯫" ꯃꯥ ꯑꯩꯒꯤ ꯅꯥꯛꯇ ꯆꯪꯂꯛꯂꯦ꯫ ꯑꯩ ꯀꯤꯕꯣꯏ ꯈꯪꯕꯣꯏ ꯍꯧꯒꯠꯂꯦꯗꯤ ꯍꯥꯏꯕꯕꯨ ꯀꯞꯂꯥꯛꯁꯤ ꯅꯤꯛꯄꯅ ꯂꯦꯞꯄꯗꯨ ꯋꯥꯔꯛꯏ꯫ ꯑꯩꯒꯤ ꯐꯤꯕꯝ ꯀꯥꯏꯈꯤꯕꯔꯥ ꯈꯪꯗꯦ꯫ ꯃꯥꯅ ꯑꯩꯒꯤ ꯈꯨꯠ ꯄꯥꯏꯕꯤꯔꯒ ꯑꯩꯈꯣꯏ ꯑꯅꯤꯃꯛ ꯏꯆꯦꯝꯃꯒꯤ ꯅꯥꯛꯇ ꯆꯪꯁꯤꯜꯂꯦ꯫ ꯃꯥꯒꯤ ꯃꯈꯣꯡ ꯄꯥꯏꯗꯨꯅ ꯃꯥꯒ ꯑꯩꯒ ꯈꯨꯔꯨꯝꯃꯤꯟꯅꯔꯦ꯫ ꯑꯩꯅ ꯃꯈꯣꯡ ꯄꯥꯏꯔꯨꯕꯗ ꯃꯥꯅ ꯍꯧꯅꯗꯦꯗ ꯀꯔꯤꯅꯣ ꯍꯥꯏꯅ ꯈꯥꯝꯃꯤ꯫ ꯖꯣꯟꯅ ꯍꯥꯏ, ꯏꯆꯦ ꯑꯃ, ꯃꯥ ꯏꯃꯨꯡꯁꯤꯒꯤ ꯃꯧꯅꯤ, ꯑꯩꯒ ꯂꯨꯍꯣꯡꯂꯕꯅꯤ, ꯃꯥꯕꯨ ꯂꯧꯁꯤꯟꯕꯤꯌꯨ꯫" ꯏꯆꯦ ꯑꯃꯗꯨ ꯐꯝꯂꯝꯕꯗꯒꯤ ꯐꯨꯛ ꯍꯧꯒꯠꯂꯤ꯫